ꯆꯦꯅꯦꯜ ꯑꯁꯤꯗ ꯍꯥꯞꯀꯠꯆꯔꯤꯕ ꯀꯟꯇꯦꯟꯁꯤꯡꯕꯨ ꯇꯥꯕꯤꯔꯤꯕꯁꯤꯡꯕꯨ ꯑꯍꯥꯟꯕꯃꯛꯇꯗ ꯇꯔꯥꯝꯅ ꯑꯣꯛꯆꯔꯤ꯫ ꯀꯟꯇꯦꯟ ꯑꯁꯤꯕꯨ ꯂꯣꯏꯕ ꯐꯥꯎꯕ ꯇꯥꯕꯤꯔꯕ ꯃꯇꯨꯡꯗ ꯑꯗꯣꯝ ꯑꯗꯣꯝꯒꯤ ꯃꯣꯠ ꯀꯃꯦꯟ ꯁꯦꯛꯁꯟꯗ ꯊꯝꯕꯤꯔꯝꯃꯨ꯫ ꯆꯦꯅꯦꯜ ꯑꯁꯤꯕꯨ ꯁꯦꯌꯔ ꯇꯧꯕꯤꯌꯨ, ꯁꯕꯁꯀ꯭ꯔꯥꯏꯕ ꯇꯧꯕꯤꯌꯨ ꯑꯃꯗꯤ ꯁꯄꯣꯔꯠ ꯇꯧꯕꯤꯌꯨ꯫ ꯆꯦꯅꯦꯜ ꯑꯁꯤꯗ ꯄꯥꯊꯣꯛꯆꯔꯤꯕ ꯋꯥꯔꯦꯡꯁꯤꯡ ꯑꯁꯤ ꯄꯣꯛꯅꯐꯝ ꯄꯕ꯭ꯂꯤꯀꯦꯁꯟꯁ ꯏꯝꯐꯥꯜꯅ ꯐꯣꯡꯕ ꯚꯣꯛꯁ ꯄꯣꯄꯨꯂꯤꯒꯤ ꯑꯋꯣꯏꯕ ꯑꯃꯁꯨꯡ ꯑꯣꯏꯗꯕ ꯀꯧꯕ ꯑꯍꯥꯟꯕ ꯚꯣꯂ꯭ꯌꯨꯝꯒꯤ ꯂꯥꯏꯔꯤꯛ ꯑꯗꯨꯗꯒꯤ ꯂꯧꯈꯠꯆꯔꯒ ꯄꯥꯊꯣꯛꯆꯕꯅꯤ꯫ ꯄꯣꯛꯅꯐꯝ ꯄꯥꯎꯆꯦꯗ ꯏꯪ ꯀꯨꯝꯖꯥ 2000ꯒꯤ ꯑꯦꯄ꯭ꯔꯤꯜ 29ꯗꯒꯤ ꯊꯥꯡꯖ ꯈꯨꯗꯤꯡꯒꯤ ꯐꯣꯡꯕ ꯑꯋꯣꯏꯕ ꯑꯃꯁꯨꯡ ꯑꯣꯏꯗꯕ ꯀꯧꯕ ꯀꯣꯂꯝ ꯑꯗꯨꯗ ꯐꯣꯡꯈꯤꯕꯁꯤꯡꯗꯒꯤꯅꯤ꯫ ꯑꯍꯥꯟꯕ ꯚꯣꯂ꯭ꯌꯨꯝꯒꯤ ꯂꯥꯏꯔꯤꯛ ꯑꯁꯤꯗ ꯄꯣꯛꯅꯐꯝ ꯄꯥꯎꯆꯦꯗ ꯑꯦꯄ꯭ꯔꯤꯜ 29, 2000ꯗꯒꯤ ꯗꯤꯁꯦꯝꯕꯔ 29, 2001 ꯐꯥꯎꯕꯗ ꯐꯣꯡꯈꯤꯕꯁꯤꯡꯗꯨ ꯌꯥꯎꯔꯤ꯫ ꯂꯥꯏꯔꯤꯛꯁꯤꯗ ꯌꯥꯎꯔꯤꯕꯁꯤꯡꯗꯒꯤ ꯈꯟꯒꯠꯂꯒ ꯄꯥꯖꯕꯅꯤ꯫ ꯂꯥꯏꯔꯤꯛ ꯑꯁꯤꯗ ꯌꯥꯎꯔꯤꯕ ꯑꯇꯦꯟꯕ ꯋꯥꯔꯦꯡꯁꯤꯡ ꯑꯁꯤ ꯑꯏꯕ ꯃꯁꯥꯅ ꯁꯤꯡꯄꯤ ꯋꯥꯔꯤ ꯍꯥꯏꯅ ꯊꯣꯜꯂꯤ꯫ ꯁꯤꯡꯄꯤ ꯍꯥꯏꯕ ꯋꯥꯍꯩ ꯑꯁꯤ ꯃꯅꯤꯄꯨꯔꯒꯤ ꯆꯤꯡꯒꯤ ꯂꯝ ꯈꯔꯗ ꯁꯤꯖꯤꯟꯅꯕ ꯋꯥꯍꯩꯅꯤ꯫ ꯁꯤꯡꯄꯤ ꯍꯥꯏꯕꯒꯤ ꯋꯥꯍꯟꯊꯣꯛꯇꯤ ꯆꯥ ꯍꯥꯏꯕꯅꯤ꯫ ꯋꯥꯔꯦꯡꯁꯤꯡ ꯑꯁꯤꯗ ꯏꯔꯤꯕ ꯃꯑꯣꯡ ꯑꯁꯤ ꯃꯔꯨꯞ ꯃꯄꯥꯡ ꯑꯍꯨꯝ ꯃꯔꯤ ꯐꯝꯃꯤꯟꯅꯗꯨꯅ ꯆꯥ ꯊꯛꯃꯤꯟꯅꯔꯒ ꯋꯥꯔꯤ ꯁꯥꯟꯅꯕꯒꯤ ꯃꯑꯣꯡꯗ ꯏꯕꯅꯤ ꯍꯥꯏꯅ ꯑꯏꯕ ꯃꯁꯥꯅ ꯍꯥꯏ꯫ ꯆꯥ ꯊꯛꯅ ꯊꯛꯅ ꯃꯥꯅ ꯃꯥꯅ ꯍꯥꯏꯅꯤꯡ ꯍꯥꯏꯅꯤꯡꯕꯁꯤꯡꯗꯨ ꯃꯔꯤ ꯂꯩꯅꯔꯕꯁꯨ ꯂꯩꯅꯗ꯭ꯔꯕꯁꯨ ꯄꯪꯍꯥꯏ ꯍꯥꯏꯅꯕꯒꯤ ꯃꯑꯣꯡ ꯑꯗꯨꯗꯒꯤ ꯂꯧꯕꯅꯤ꯫ ꯑꯉꯥꯡꯁꯤꯡꯒꯤ ꯑꯦꯁꯦ ꯂꯥꯏꯔꯤꯛꯇ ꯌꯥꯎꯏ, "ꯑꯩꯅ ꯆꯤꯐ ꯃꯤꯅꯤꯁꯇꯔ ꯑꯣꯏꯔꯕꯗꯤ, ꯑꯩꯅ ꯄ꯭ꯔꯥꯏꯝ ꯃꯤꯅꯤꯁꯇꯔ ꯑꯣꯏꯔꯕꯗꯤ"꯫ If I were the Chief Minister, if I were the Prime Minister. ꯑꯉꯥꯡꯁꯤꯡꯅ ꯃꯁꯥꯒꯤ ꯋꯥꯈꯜꯅ ꯃꯕꯨꯙꯤꯅ ꯁꯥꯒꯠꯆꯔꯒ ꯏꯒꯗꯕ ꯑꯦꯁꯦ ꯇꯣꯄꯤꯛꯅꯤ꯫ ꯑꯉꯥꯡ ꯃꯁꯥ ꯃꯁꯥꯅ ꯏꯔꯛꯄꯗ ꯌꯥꯝꯅ ꯅꯨꯡꯉꯥꯏꯒꯗꯕ ꯇꯣꯄꯤꯛꯅꯤ꯫ ꯑꯉꯥꯡꯅ ꯏꯖꯒꯗꯕꯗꯨ ꯑꯦꯁꯦ ꯂꯥꯏꯔꯤꯛ ꯂꯦꯡꯕꯤꯔꯤꯕ ꯂꯥꯏꯔꯤꯛ ꯍꯩꯕꯁꯤꯡꯗꯨꯅ ꯏꯊꯣꯛꯄꯤꯔꯝꯂꯦ꯫ ꯃꯗꯨꯗ ꯏꯔꯛꯂꯤꯕꯗꯨꯗꯤ ꯂꯥꯏꯔꯤꯛ ꯍꯩꯕꯗꯨꯅ ꯌꯥꯝꯅ ꯐꯕ ꯃꯤ ꯁꯥꯗꯨꯅ ꯃꯥꯅ ꯆꯤꯐ ꯃꯤꯅꯤꯁꯇꯔ ꯑꯣꯏꯔꯕꯁꯨ ꯇꯧꯔꯔꯣꯏꯗꯕ ꯃꯌꯥꯝ ꯑꯃ ꯌꯥꯎꯅ ꯏꯕꯤꯔꯝꯂꯦ꯫ ꯃꯗꯨ ꯑꯉꯥꯡꯅ ꯆꯤꯟꯐꯥ ꯄꯨꯔꯒ ꯏꯅꯅꯕ ꯑꯍꯤꯡ ꯇꯨꯝꯗꯅ ꯑꯧꯔꯥꯏꯈ꯭ꯔꯦ꯫ ꯑꯣꯟꯊꯣꯛꯄ ꯍꯥꯏꯕꯗꯨꯅꯤ꯫ ꯍꯦ ꯂꯥꯏꯔꯤꯛ ꯍꯩꯕ, ꯍꯦ ꯂꯥꯏꯔꯤꯛ ꯂꯦꯡꯕ ꯑꯉꯥꯡ ꯍꯥꯠꯄ! ꯑꯉꯥꯡꯒꯤ ꯂꯋꯥꯏ ꯂꯦꯝꯐꯨꯗ ꯂꯥꯏꯔꯤꯛ ꯍꯩꯕ ꯏꯕꯨꯡꯉꯣ ꯏꯕꯦꯝꯃꯁꯤꯡꯗꯨꯅ ꯐꯝꯗꯦꯛꯈ꯭ꯔꯦ꯫ ꯑꯉꯥꯡꯒꯤ ꯋꯥꯈꯜ ꯑꯉꯥꯡꯒꯤ ꯕꯨꯙꯤ, ꯑꯉꯥꯡꯒꯤ ꯀꯜꯄꯅꯥ ꯃꯇꯣꯟ ꯆꯣꯡꯍꯟꯕꯤꯗ꯭ꯔꯦ꯫ ꯑꯦꯖꯨꯀꯦꯁꯟꯒꯤ ꯄꯥꯟꯗꯝꯗꯤ ꯑꯉꯥꯡꯒꯤ ꯄꯣꯇꯦꯟꯁꯤꯌꯦꯜ ꯄꯨꯝꯅꯃꯛ ꯃꯄꯨꯡ ꯐꯥꯅ ꯁꯠꯀꯥꯏꯍꯜꯂꯨ ꯍꯥꯏꯕꯅꯤ꯫ ꯂꯥꯏꯔꯤꯛ ꯏꯕꯁꯤꯡꯅ ꯑꯉꯥꯡꯒꯤ ꯄꯣꯇꯦꯟꯁꯤꯌꯦꯜ ꯅꯨꯡꯊꯪ ꯄꯥꯏꯗꯨꯅ ꯁꯨꯗꯠꯄꯤꯈ꯭ꯔꯦ꯫ ꯇ꯭ꯔꯥꯍꯤ ꯇ꯭ꯔꯥꯍꯤ, ꯀꯔꯤ ꯃꯇꯧ ꯀꯧꯕꯒꯦ? ꯑꯩꯒꯤꯁꯤꯕꯨ ꯍꯦꯟꯖꯤꯟꯅ ꯏꯊꯧ ꯏꯔꯩ ꯂꯩꯇꯅ ꯋꯥꯔꯕ꯭ꯔꯥ? ꯅꯨꯡꯉꯥꯏꯊꯣꯛꯄ ꯍꯩꯇꯕ ꯃꯤ ꯍꯥꯏꯕꯗꯨꯔꯥ ꯑꯩ ꯑꯁꯤꯕꯨ? ꯑꯩꯁꯨ ꯏꯁꯥ ꯅꯨꯡꯉꯥꯏꯖꯅꯕ ꯑꯩꯅ ꯆꯤꯐ ꯃꯤꯅꯤꯁꯇꯔ ꯑꯣꯏꯔꯝꯂꯕꯗꯤ ꯍꯥꯏꯕ ꯇꯣꯄꯤꯛ ꯑꯁꯤꯗ ꯑꯦꯁꯦ ꯑꯃꯗꯨꯝ ꯏꯊꯣꯛꯂꯁꯤꯔꯥ? ꯑꯩꯅ ꯆꯤꯐ ꯃꯤꯅꯤꯁꯇꯔ ꯑꯣꯏꯔꯕꯗꯤ ꯀꯔꯤ ꯇꯧꯒꯅꯤ? ꯚꯥꯞꯄꯨ ꯇꯥꯗꯦꯅꯦ꯫ ꯏꯍꯥꯟ ꯍꯥꯟꯕꯃꯛꯇꯗ ꯆꯤꯐ ꯃꯤꯅꯤꯁꯇꯔꯒꯤ ꯕꯪꯒ꯭ꯂꯣꯗ ꯂꯩꯔꯅꯤꯀꯣ? ꯑꯩꯒꯤ ꯅꯨꯄꯤꯁꯨ ꯂꯩꯔꯅꯤꯀꯣ? ꯑꯩꯒꯤ ꯅꯨꯄꯤꯗ ꯃꯤ ꯃꯌꯥꯝꯅ ꯃꯦꯝ ꯁꯥꯍꯦꯕ ꯀꯧꯒꯗ꯭ꯔꯥ? ꯏꯆꯦ ꯕꯦꯝꯃ, ꯏꯅꯦ ꯕꯦꯝꯃ ꯀꯧꯒꯗ꯭ꯔꯥ? ꯆꯤꯐ ꯃꯤꯅꯤꯁꯇꯔꯒꯤ ꯅꯨꯄꯤ ꯑꯣꯏꯔꯒ ꯑꯩꯒꯤ ꯅꯨꯄꯤꯁꯤ ꯆꯥꯎꯊꯣꯛꯀꯅꯨ, ꯄꯣꯡꯊꯣꯛꯀꯅꯨ ꯍꯥꯏꯕ ꯌꯥꯒꯗ꯭ꯔꯥ? ꯆꯤꯐ ꯃꯤꯅꯤꯁꯇꯔꯒꯤ ꯕꯪꯒ꯭ꯂꯣ ꯑꯗꯨꯕꯨ ꯃꯄꯥꯟ ꯏꯄꯥꯟ ꯊꯣꯛꯐꯝ ꯀꯗꯥꯏꯋꯥꯏꯗ ꯂꯩꯔꯝꯒꯗꯒꯦ? ꯑꯩꯗꯤ ꯑꯃꯨꯛꯇꯁꯨ ꯆꯪꯂꯨꯗ꯭ꯔꯤ꯫ ꯆꯥꯛꯇꯤ ꯑꯩꯒꯤ ꯅꯨꯄꯤꯅ ꯑꯗꯨꯝ ꯊꯣꯡꯒꯗ꯭ꯔꯥ? ꯆꯤꯐ ꯃꯤꯅꯤꯁꯇꯔꯒꯤ ꯅꯨꯄꯤꯅꯕꯨ ꯆꯥꯛ ꯊꯣꯡꯕ ꯍꯧꯅꯕ꯭ꯔꯥꯅꯦ? ꯅꯨꯡꯗꯥꯡ ꯅꯨꯡꯗꯥꯡ ꯈꯕꯔꯗ ꯍꯣꯠꯅꯕꯗꯨꯗꯤ ꯇꯣꯛꯄ ꯇꯥꯔꯦꯅꯦ꯫ ꯑꯩꯕꯨ ꯊꯥꯒꯠꯇꯕ, ꯑꯩꯉꯣꯟꯗ ꯅꯞꯇꯕ ꯈꯕꯔꯗꯗꯤ ꯑꯗꯨꯝ ꯇꯧ ꯇꯥꯕꯅꯤ꯫ ꯂꯦꯞꯄꯗꯤ ꯀꯅꯥꯕꯨ ꯂꯦꯞꯍꯟꯅꯤ ꯑꯗꯨꯗꯤ? ꯁꯤꯐꯥꯏꯕꯨ ꯂꯦꯞꯍꯟꯕꯗꯤ ꯏꯀꯥꯏꯖꯩ꯫ ꯐꯤ ꯌꯥꯎꯅ ꯌꯥꯎꯅ ꯇꯧꯔꯒꯗꯤ ꯊꯣꯏꯅ ꯏꯀꯥꯏꯅꯤꯡꯉꯥꯏ ꯑꯣꯏꯔꯣꯏꯅ꯫ ꯐꯥꯏꯜ ꯁꯨꯕꯒꯤꯗꯤ ꯀꯔꯤꯁꯨ ꯋꯥꯅꯤꯡꯉꯥꯏ ꯂꯩꯇꯦ꯫ ꯊꯥꯖꯤꯜꯂꯛꯄ ꯐꯥꯏꯜ ꯄꯨꯝꯅꯃꯛ ꯁ꯭ꯄꯤꯛ ꯍꯥꯏꯅ ꯏꯔ ꯏꯔꯒ ꯊꯥꯗꯣꯛꯈ꯭ꯔ ꯂꯣꯏꯔ ꯄꯣꯠꯅꯤ꯫ ꯑꯩꯅ ꯏꯍꯟꯅꯤꯡꯕꯗꯨ ꯏꯔꯕ꯭ꯔꯥ ꯍꯪꯂꯒ ꯏꯔꯦ ꯍꯥꯏꯔꯒꯅ ꯑꯦꯄ꯭ꯔꯨꯞ ꯍꯥꯏꯈ꯭ꯔꯒ ꯂꯣꯏꯔꯦꯅꯦ ꯍꯥ꯫ ꯆꯤꯐ ꯃꯤꯅꯤꯁꯇꯔ ꯑꯣꯏꯔꯒꯗꯤ ꯅꯦꯍꯔꯨ ꯀꯣꯠ ꯍꯥꯏꯕ꯭ꯔꯥ, ꯒꯂꯥꯕꯟ ꯍꯥꯏꯕ꯭ꯔꯥ, ꯉꯛꯁꯝ ꯐꯨꯟꯕꯤ ꯀꯣꯠꯇꯣ ꯂꯤꯠꯇꯕ ꯏꯌꯥ ꯌꯥꯔꯣꯏꯗꯕ ꯖꯥꯠꯂꯥ? ꯃꯗꯨꯃꯗꯤ ꯍꯩꯅꯒꯗꯧꯕ ꯃꯥꯟꯗꯦꯗ꯫ ꯁꯣꯔꯒ ꯏꯐꯨꯟ ꯐꯨꯟꯒꯗꯕ ꯃꯥꯜꯂꯤ꯫ ꯑꯩꯗꯤ ꯁ꯭ꯋꯦꯇꯔ ꯍꯥꯏ ꯅꯦꯛ ꯂꯤꯠꯄ ꯐꯥꯎꯕ ꯁꯣꯔ ꯐꯨꯜꯂꯤꯕꯅꯤ꯫ ꯗꯤꯜꯂꯤꯗ ꯃꯤꯇꯤꯡ ꯌꯥꯎꯕꯗꯗꯤ ꯃꯗꯨ ꯂꯤꯠꯇꯕ ꯌꯥꯗꯦ ꯍꯥꯏꯔꯤꯅꯦ꯫ ꯃꯈꯣꯏꯅ ꯗꯤꯜꯂꯤꯗ ꯃꯤꯇꯤꯡꯅꯤ, ꯃꯤꯇꯤꯡꯅꯤ ꯍꯥꯏꯗꯨꯅ ꯍꯦꯛ ꯍꯦꯛ ꯆꯠꯂꯤꯕꯗꯨꯅ ꯀꯔꯤ ꯀꯔꯤꯕꯨ ꯍꯥꯏꯅꯕꯖꯥꯠꯅꯣ? ꯇꯥꯃꯤꯜ ꯅꯥꯗꯨꯒꯤ ꯆꯤꯐ ꯃꯤꯅꯤꯁꯇꯔꯗꯤ ꯍꯤꯟꯗꯤꯁꯨ ꯉꯥꯡꯕꯤꯗꯦ, ꯏꯪꯂꯤꯁꯄꯨ ꯉꯥꯡꯕꯤꯗꯦ, ꯇꯥꯃꯤꯜ ꯑꯣꯏꯅ ꯑꯗꯨꯝ ꯉꯥꯡꯉꯤ ꯍꯥꯏꯔꯤ꯫ ꯃꯗꯨꯅꯕꯨ ꯐꯩꯅꯦ꯫ ꯃꯤꯒꯤ ꯃꯔꯣꯟꯗ ꯂꯠꯂꯥ ꯂꯠꯂꯥ ꯇꯧꯗꯨꯅ ꯉꯥꯡꯂꯨꯗꯧ ꯁꯔꯨꯛ ꯏꯃꯥꯔꯣꯜꯗ ꯉꯥꯡꯕꯅ ꯐꯩ꯫ ꯑꯩꯁꯨ ꯆꯤꯐ ꯃꯤꯅꯤꯁꯇꯔ ꯑꯣꯏꯔꯕꯗꯤ ꯏꯃꯥꯂꯣꯜꯗ ꯉꯥꯡꯒꯦ꯫ ꯗꯤꯜꯂꯤꯒꯤ ꯃꯤꯇꯤꯡꯗ ꯃꯃꯥꯔꯣꯟꯅ ꯉꯥꯡꯈ꯭ꯔꯦ ꯍꯥꯏꯗꯨꯅ ꯈꯕꯔꯗꯁꯨ ꯆꯥꯎꯅ ꯍꯥꯞꯅꯔꯛꯂꯒꯅꯤ꯫ ꯃꯃꯥꯔꯣꯜ ꯅꯨꯡꯁꯤꯖꯕ ꯆꯤꯐ ꯃꯤꯅꯤꯁꯇꯔꯅꯤ ꯍꯥꯏꯅꯔꯒꯅꯤ꯫ ꯑꯁꯨꯝ ꯈꯜꯂꯒꯗꯤ ꯀꯥꯟꯅ ꯀꯥꯟꯅꯒꯗꯕ ꯕꯨꯙꯤ ꯊꯣꯔꯛꯏꯀꯣ꯫ ꯑꯩꯒ ꯊꯥꯏꯅ ꯇꯤꯟꯅꯈꯤꯕ ꯕꯨꯙꯤ ꯍꯥꯏꯕ ꯏꯃꯥꯟꯅꯕꯗꯨꯗꯤ ꯎꯅꯈꯤꯗꯕ ꯀꯨꯏꯔꯦꯍꯦ꯫ ꯃꯗꯨ ꯉꯥꯅꯨ ꯍꯨꯔꯥꯟꯕ ꯍꯩꯈ꯭ꯔꯕꯅꯤꯀꯣ꯫ ꯉꯥꯅꯨ ꯍꯨꯔꯥꯜꯂꯒ ꯆꯥꯕꯒꯤ ꯅꯨꯡꯉꯥꯏꯕꯁꯤꯁꯨ ꯃꯅꯨꯡꯉꯥꯏ ꯑꯃꯅꯤ꯫ ꯕꯨꯙꯤꯒ ꯑꯩꯒ ꯉꯥꯅꯨ ꯍꯨꯔꯥꯟ ꯍꯨꯔꯥꯟꯗꯨꯅ ꯆꯥꯈꯤꯕꯁꯤꯡꯗꯨ ꯈꯪꯕ ꯃꯤꯁꯤꯡꯗꯨ ꯂꯣꯏꯅ ꯍꯤꯡꯂꯤꯀꯣ꯫ ꯃꯈꯣꯏꯗꯨꯗ ꯂꯣꯏꯅ ꯁꯤꯈ꯭ꯔꯕꯗꯤ ꯐꯒꯗꯕ꯫ ꯃꯈꯣꯏꯅ ꯍꯥꯏꯗ ꯍꯥꯏꯗꯣꯔꯛꯀꯗꯕ ꯑꯣꯏꯔꯒꯅ ꯃꯆꯥꯔ ꯃꯁꯨꯔ ꯊꯕꯛ ꯑꯃꯃꯝ ꯍꯥꯞꯆꯤꯟꯕꯤꯈ꯭ꯔ ꯂꯣꯏꯔꯦ꯫ ꯇꯨꯃꯤꯟ ꯇꯨꯃꯤꯟ ꯃꯔꯥꯏ ꯂꯩꯖꯈꯤꯅꯤ꯫ ꯆꯤꯐ ꯃꯤꯅꯤꯁꯇꯔꯕꯨ ꯑꯣꯏꯔꯕꯗꯤ ꯏꯌꯥ ꯌꯥꯄꯣꯠꯅꯤꯗ꯫ ꯁ꯭ꯄꯤꯀꯔꯒꯗꯤ ꯆꯥꯟꯅꯗꯕ ꯌꯥꯅꯗꯕ ꯌꯥꯔꯣꯏ ꯍꯥꯏ꯫ ꯑꯣꯄꯣꯖꯤꯁꯟꯗꯤ ꯈꯔꯕꯨ ꯂꯥꯏꯔꯤ, ꯁ꯭ꯄꯤꯀꯔꯅꯤ ꯂꯨꯔꯤꯁꯦ꯫ ꯊꯣꯏꯅꯕꯨꯗꯤ ꯂꯨꯔꯣꯏꯗ꯫ ꯀꯅꯥꯅ ꯁ꯭ꯄꯤꯀꯔ ꯑꯣꯏꯔꯒ ꯑꯩꯒꯤ ꯎꯀꯜ ꯑꯣꯏꯒꯗꯒꯦ ꯍꯥꯏꯕꯁꯤ ꯑꯩꯈꯣꯏ ꯃꯦꯝ ꯁꯥꯍꯦꯕꯅ ꯄꯥꯟꯖꯤ ꯌꯦꯡꯍꯜꯂꯨꯔꯒ, ꯃꯥꯏꯕꯤ ꯁꯦꯜ ꯍꯨꯜꯂꯨꯔꯒ ꯏꯔꯥꯏ ꯂꯥꯏꯅ ꯈꯪꯂꯗꯧ ꯄꯣꯠꯅꯤ꯫